ꯃꯔꯨꯑꯣꯏꯕ ꯄꯥꯎ ꯈꯔ ꯑꯞꯗꯦꯠ ꯇꯧꯖꯔꯤ꯫ ꯗꯤ ꯈꯨꯟꯅꯥꯏ ꯔꯤꯁꯣꯔꯠ ꯃꯣꯔꯦꯗ ꯕꯣꯝ ꯄꯣꯈꯥꯏꯍꯟꯈꯤꯕꯒꯤ ꯃꯥꯌꯣꯛꯇ ꯁꯤꯠ-ꯏꯟ ꯄ꯭ꯔꯣꯇꯦꯁ ꯄꯥꯡꯊꯣꯛꯈ꯭ꯔꯦ꯫ ꯉꯔꯥꯡ ꯃꯣꯔꯦꯗ SBI ꯕꯦꯡꯛꯀꯤ ꯅꯥꯀꯟꯗ ꯂꯩꯕ ꯗꯤ ꯈꯨꯟꯅꯥꯏ ꯔꯤꯁꯣꯔꯠꯇ ꯕꯣꯝ ꯄꯣꯈꯥꯏꯍꯜꯂꯝꯕꯕꯨ ꯌꯥꯅꯤꯡꯗꯕ ꯐꯣꯡꯗꯣꯛꯇꯨꯅ ꯋꯥꯀꯠ ꯃꯤꯐꯝ ꯐꯝꯗꯨꯅ ꯌꯥꯅꯤꯡꯗꯕꯒꯤ ꯈꯣꯜꯂꯥꯎ ꯀꯌꯥ ꯂꯥꯎꯗꯨꯅ ꯈꯣꯡꯖꯪ ꯆꯪꯁꯤꯟꯈ꯭ꯔꯦ꯫ ꯋꯥꯀꯠ ꯃꯤꯐꯝ ꯑꯗꯨꯗ ꯃꯣꯔꯦꯗ ꯂꯩꯕ CSOꯁꯤꯡ ꯑꯃꯗꯤ ꯃꯣꯔꯦꯗ ꯂꯩꯕ ꯀꯝꯃꯨꯅꯤꯇꯤꯒꯤ ꯂꯤꯗꯔꯁꯤꯡꯒꯤ ꯃꯤꯑꯣꯏꯁꯤꯡꯁꯨ ꯈꯣꯡꯖꯪ ꯑꯗꯨꯗ ꯁꯔꯨꯛ ꯌꯥꯈꯤ ꯍꯥꯏꯔꯦ꯫ ꯅꯥꯀꯜ ꯑꯃꯔꯣꯝꯗ ꯁꯣꯁꯤꯌꯦꯜ ꯃꯦꯗꯤꯌꯥꯗ ꯃꯍꯥꯛꯄꯨ ꯃꯤꯌꯥꯝꯅ ꯈꯪꯍꯟꯅꯅꯕ ꯑꯃꯁꯨꯡ ꯃꯃꯤꯡ ꯆꯠꯍꯟꯅꯅꯕ ꯍꯣꯠꯅꯗꯨꯅ ꯁꯦꯂꯦꯕ꯭ꯔꯤꯇꯤ ꯑꯣꯏꯅꯅꯕ ꯍꯣꯠꯅꯕꯗ ꯃꯤꯑꯣꯏ ꯑꯃ ꯗꯁꯥ ꯇꯥꯈ꯭ꯔꯦ꯫ ꯗꯤꯜꯂꯤꯗ ꯅꯨꯄꯥ ꯑꯃꯅ ꯃꯍꯥꯛꯀꯤ ꯄꯣꯛꯃꯤꯟꯅꯗꯕ ꯃꯆꯤꯟ ꯃꯅꯥꯎꯒꯤ ꯂꯨꯍꯣꯡꯕꯒꯤ ꯊꯧꯔꯝ ꯑꯃꯗ ꯅꯣꯡꯃꯩ ꯃꯆꯥ ꯑꯃꯨꯕ ꯃꯆꯨꯒꯤ ꯑꯃ ꯄꯨꯊꯣꯛꯇꯨꯅ ꯃꯤꯌꯥꯝꯅ ꯃꯍꯥꯛ ꯌꯦꯡꯅꯅꯕ ꯑꯃꯁꯨꯡ ꯃꯃꯤꯡ ꯆꯠꯅꯅꯕ ꯍꯣꯠꯅꯕꯒꯤ ꯃꯑꯣꯡꯗ ꯃꯣꯕꯥꯏꯜ ꯐꯣꯟꯗ ꯚꯤꯗꯤꯑꯣ ꯀꯥꯞꯍꯜꯂꯒ ꯅꯣꯡꯊꯛꯇ ꯅꯣꯡꯃꯩ ꯀꯥꯞꯈꯠꯈꯤ꯫ ꯑꯗꯨꯒ ꯁꯣꯁꯤꯌꯦꯜ ꯃꯦꯗꯤꯌꯥꯗ ꯑꯞꯂꯣꯗ ꯇꯧꯔꯛꯈꯤ꯫ ꯚꯤꯗꯤꯑꯣ ꯑꯗꯨꯗ ꯃꯤꯑꯣꯏ ꯑꯗꯨꯅ ꯍꯥꯏꯕ ꯋꯥ ꯇꯥꯈꯤ, ꯃꯗꯨꯗꯤ ꯚꯤꯗꯤꯑꯣ ꯀꯥꯞꯄꯨ ꯀꯥꯞꯄꯨ ꯍꯥꯏꯕ, ꯑꯗꯨꯒ ꯅꯣꯡꯊꯛꯇ ꯃꯔꯨ ꯑꯃ ꯀꯥꯞꯈꯠꯈꯤ꯫ ꯚꯤꯗꯤꯑꯣ ꯑꯗꯨꯗꯁꯨ ꯃꯤꯑꯣꯏ ꯑꯃꯅ ꯃꯉꯣꯟꯗ ꯆꯩꯕꯒꯤ ꯃꯈꯣꯜ ꯇꯥꯈꯤ, ꯃꯗꯨꯗꯤ "ꯅꯍꯥꯛꯀꯤ ꯍꯧꯅꯕꯤ ꯑꯃꯨꯛ ꯇꯧꯔꯛꯂꯕ꯭ꯔꯥ?" ꯍꯥꯏꯅ꯫ ꯍꯥꯏꯔꯤꯕ ꯚꯤꯗꯤꯑꯣ ꯀ꯭ꯂꯤꯞ ꯑꯁꯤ ꯁꯣꯁꯤꯌꯦꯜ ꯃꯦꯗꯤꯌꯥꯗ ꯄꯣꯁꯠ ꯇꯧꯔꯛꯄꯗꯒꯤ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯈꯤꯕ ꯚꯤꯗꯤꯑꯣ ꯐꯨꯇꯦꯖ ꯑꯁꯤꯅꯤ ꯍꯥꯏꯅ ꯐꯣꯡꯗꯣꯛꯂꯤ꯫ ꯊꯧꯗꯣꯛ ꯑꯁꯤꯗꯒꯤ ꯚꯥꯏꯔꯦꯜ ꯚꯤꯗꯤꯑꯣ ꯀ꯭ꯂꯤꯞ ꯑꯗꯨ ꯌꯦꯡꯗꯨꯅ ꯗꯤꯜꯂꯤ ꯄꯨꯂꯤꯁꯅ ꯃꯤꯑꯣꯏ ꯀꯌꯥꯗ ꯀꯣꯏꯍꯪ ꯍꯪꯗꯨꯅ ꯋꯥꯅ ꯃꯤꯑꯣꯏ ꯑꯁꯤꯒꯤ ꯈꯣꯡꯒꯨꯜ ꯂꯤꯗꯨꯅ ꯐꯥꯒꯠꯄ ꯉꯝꯈ꯭ꯔꯦ ꯍꯥꯏꯔꯤ꯫ ꯐꯥꯒꯠꯂꯕ ꯃꯤꯁꯛ ꯑꯗꯨꯒꯤ ꯃꯃꯤꯡ ꯑꯁꯤꯁ ꯑꯦꯂꯥꯏꯁ ꯃꯅꯤꯁ, ꯆꯍꯤ 31 ꯁꯨꯔꯕ ꯃꯤꯑꯣꯏ ꯑꯁꯤ ꯖꯒꯥ ꯑꯗꯨꯒꯤ ꯒꯨꯟꯗꯥꯅꯤ ꯍꯥꯏꯔꯤ꯫ ꯑꯥꯏꯟꯅ ꯌꯥꯗꯕ ꯊꯕꯛ ꯇꯧꯕ ꯃꯤꯑꯣꯏꯅꯤ ꯍꯥꯏꯅ ꯗꯤꯜꯂꯤ ꯄꯨꯂꯤꯁꯅ ꯐꯣꯡꯗꯣꯛꯂꯤ꯫ ꯑꯇꯣꯞꯄ ꯃꯈꯥ ꯇꯥꯔꯛꯄ ꯄꯥꯎ ꯑꯃꯗꯅ, ꯀꯣꯚꯤꯗ ꯚꯦꯛꯁꯤꯟ ꯀꯥꯞꯄꯨꯅꯨ ꯍꯥꯏꯈꯤꯕ ꯌꯨꯇ꯭ꯌꯨꯕꯔ ꯑꯕꯨ ꯐꯥꯏꯁꯜ ꯍꯥꯏꯗ꯭ꯔꯕꯥꯗꯇ ꯐꯥꯒꯠꯈ꯭ꯔꯦ꯫ ꯃꯔꯛ ꯑꯁꯤꯗ ꯂꯥꯏꯔꯕꯒꯤ ꯑꯋꯥꯕ ꯃꯔꯛꯇ ꯍꯦꯛ ꯄꯣꯛꯆꯕꯤ ꯅꯨꯡꯁꯤꯈ꯭ꯔꯕꯤ ꯃꯆꯥꯅꯨꯄꯤ ꯑꯃꯕꯨ ꯂꯥꯌꯦꯡꯅꯅꯕ ꯁꯦꯜ ꯂꯩꯇꯕꯗꯒꯤ ꯑꯇꯣꯞꯄ ꯃꯆꯥꯅꯨꯄꯤ ꯑꯃꯕꯨ ꯂꯨꯄꯥ 10,000ꯗ ꯌꯣꯟꯊꯣꯛꯂꯝꯂꯦ ꯍꯥꯏꯔꯦ꯫ ꯑꯇꯣꯞꯄ ꯌꯥꯝꯅ ꯅꯨꯡꯉꯥꯏꯇꯕ ꯊꯧꯗꯣꯛ ꯑꯃꯒꯤ ꯄꯥꯎꯗ, ꯉꯔꯥꯡ ꯅꯨꯃꯤꯗꯥꯡ ꯀꯛꯋꯥ ꯅꯥꯎꯔꯦꯝ ꯂꯩꯀꯥꯏꯗ ꯂꯝꯒꯤ ꯈꯠꯅ ꯆꯩꯅꯕꯒꯤ ꯊꯧꯗꯣꯛꯇ ꯅꯣꯡꯃꯩ ꯀꯥꯞꯅꯕꯗꯒꯤ ꯆꯍꯤ 18ꯒꯤ ꯅꯨꯄꯥ ꯃꯆꯥ ꯑꯃ ꯂꯩꯈꯤꯗ꯭ꯔꯦ, ꯑꯍꯨꯝꯅ ꯁꯣꯛꯇꯨꯅ ꯂꯩꯀꯟꯅꯈ꯭ꯔꯦ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫